ꯑꯁꯨꯝꯅ ꯑꯅꯤꯗꯨ ꯍꯣꯇꯦꯜ ꯑꯃꯗ ꯂꯥꯛꯏ꯫ ꯔꯨꯝ ꯑꯃ ꯂꯧꯗꯨꯅ ꯑꯅꯤꯗꯨ ꯍꯣꯇꯦꯜ ꯃꯅꯨꯡꯗ ꯆꯪꯂꯛꯏ꯫ ꯀꯥꯂꯦꯟ ꯑꯣꯏꯕꯒꯤ ꯄꯨꯡ 5 ꯍꯦꯜꯂꯕꯁꯨ ꯏꯉꯥꯟ ꯉꯥꯜꯂꯤ꯫ ꯔꯨꯝꯗꯨ ꯊꯤꯔꯒ ꯑꯅꯤꯗꯨ ꯔꯨꯝꯗ ꯆꯪꯂꯛꯏ꯫ ꯔꯨꯝꯗꯨ ꯃꯁꯥ ꯌꯥꯝꯅ ꯅꯥꯜꯂꯤ, ꯄꯤꯛꯇꯛꯅ ꯁꯣꯐꯥ ꯑꯃꯁꯨ ꯊꯥꯏ꯫ ꯊꯣꯏꯁꯅꯥ ꯁꯣꯐꯥꯗꯨꯗ ꯑꯣꯏꯅ ꯐꯝꯊꯩ꯫ ꯃꯦꯀꯤꯔꯥꯖ ꯊꯣꯏꯁꯅꯥꯗ ꯌꯦꯡꯗꯨꯅ, "ꯅꯪꯕꯨ ꯆꯥꯛ ꯂꯥꯝꯕ꯭ꯔꯣ?" ꯊꯣꯏꯁꯅꯥ ꯂꯥꯝꯗꯦ ꯍꯥꯏꯕꯒꯤ ꯃꯑꯣꯡꯗ ꯃꯀꯣꯛꯇꯣ ꯍꯥꯏ꯫ "ꯑꯆꯥꯄꯣꯠ ꯑꯣꯔꯗꯔ ꯇꯧꯒꯦ꯫" "ꯌꯥꯝꯕꯣꯡ, ꯄꯨꯛ ꯊꯜꯂꯦ꯫" "ꯑꯣ, ꯅꯪ ꯂꯥꯝꯗ꯭ꯔꯁꯨ ꯑꯩꯗꯤ ꯂꯥꯝꯃꯦꯕ꯫" ꯑꯁꯤ ꯍꯥꯏꯗꯨꯅ ꯀꯣꯜ ꯇꯧꯗꯨꯅ ꯍꯣꯇꯦꯜꯗꯒꯤ ꯀꯔꯤ ꯀꯔꯤ ꯆꯥꯕ ꯌꯥꯕ ꯑꯣꯔꯗꯔ ꯈꯔ ꯇꯧꯏ꯫ ꯃꯦꯀꯤꯔꯥꯖ ꯊꯣꯏꯁꯅꯥꯒꯤ ꯃꯅꯥꯛꯇ ꯆꯪꯗꯨꯅ ꯐꯝꯂꯛꯏ꯫ ꯊꯣꯏꯁꯅꯥ ꯅꯍꯥꯟꯈꯩꯅ ꯅꯍꯥꯟꯈꯩ ꯑꯣꯏꯔꯕꯁꯨ ꯉꯁꯤꯗꯤ ꯃꯥ ꯃꯦꯀꯤꯔꯥꯖꯇ ꯈꯤꯇꯪꯗꯤ ꯀꯣꯏꯇꯛ ꯆꯠꯂꯤ꯫ "ꯀꯩꯗꯧꯔꯦ? ꯀꯝꯐꯣꯔꯇꯦꯕꯜ ꯑꯣꯏꯗ꯭ꯔꯕꯣ ꯅꯪꯕꯣ?" "ꯀꯩꯁꯨ ꯇꯧꯗꯦꯗ꯫" "ꯅꯪꯅ ꯍꯩꯅꯔꯣꯏ ꯈꯪꯗꯅꯅꯦ, ꯏꯃꯥꯟꯅꯕꯁꯤꯡꯒꯤ ꯃꯌꯨꯝꯗ ꯆꯠꯇ꯭ꯔꯕꯅꯤ꯫ ꯁ꯭ꯔꯤꯅꯤꯕꯥꯁꯅ ꯃꯣꯏꯗ ꯂꯥꯛꯑꯣꯅ ꯌꯥꯝ ꯍꯥꯏꯔꯛꯄꯅꯤ꯫" "ꯗꯥ ꯁ꯭ꯔꯤꯅꯤꯕꯥꯁꯁꯨ ꯈꯪꯕ꯭ꯔꯣ ꯍꯥꯏꯁꯦ?" "ꯎꯝ, ꯔꯣꯖꯔꯁꯨ ꯈꯪꯉꯤꯗ꯫" "ꯑꯗꯨꯗꯤ ꯑꯩꯈꯣꯏ ꯇꯥꯃꯣꯆꯧꯁꯨ ꯈꯪꯕ꯭ꯔꯣ?" ꯃꯦꯀꯤꯔꯥꯖ ꯂꯨꯈꯝꯗ ꯍꯥꯏꯐꯦꯠ ꯅꯥꯟꯊꯗꯨꯅ ꯅꯣꯛꯃꯤ ꯅꯣꯛꯃꯤ ꯇꯧꯗꯨꯅ ꯍꯥꯏꯔꯛꯏ, "ꯈꯪꯂꯝꯕꯁꯨ ꯌꯥꯕꯖꯥꯠꯅꯤ꯫" "ꯑꯁ, ꯑꯩꯗꯤꯕ꯫" "ꯀꯩꯗꯧꯔꯒꯦ?" "ꯏꯀꯥꯏꯖꯩ ꯍꯥꯏꯕ꯫" "ꯁꯤꯕꯨ ꯀꯩꯗꯧꯋꯤꯒꯦ? ꯃꯤ ꯂꯣꯏꯅꯃꯛ ꯇꯧꯅꯕ ꯊꯕꯛꯅꯤ꯫ ꯅꯪꯒ ꯑꯩꯒꯅ ꯑꯍꯥꯟꯕꯁꯨ ꯅꯠꯇꯦ ꯀꯩꯅꯣ꯫" "ꯑꯗꯨ ꯑꯣꯏꯁꯨ꯫" "ꯌꯥꯔꯦꯁꯦ꯫ ꯑꯗꯣ ꯁꯅꯥ꯫" "ꯇꯥꯏꯌꯦ꯫" "ꯑꯩꯉꯣꯟꯗ ꯌꯦꯡꯂꯛꯑꯣ ꯑꯝꯇ꯫" "ꯎꯝꯍꯨꯝ, ꯇꯜꯂꯦ꯫" "ꯍꯧꯖꯤꯛ ꯐꯥꯎꯕ ꯏꯀꯥꯏꯔꯤꯕꯣ ꯇꯧꯔꯤꯁꯤꯕꯣ?" "ꯌꯥꯝꯕꯣ, ꯑꯁ꯭ꯋꯥꯏꯗ ꯐꯝꯃꯨꯆꯣ, ꯌꯥꯝ ꯍꯩꯅꯗꯦꯕ꯫ ꯏꯅꯥꯛꯇ ꯆꯪꯂꯛꯀꯅꯣ ꯍꯥꯏꯕ꯫" "ꯑꯦ, ꯆꯠꯂꯣ꯫ ꯑꯋꯣꯏꯕ ꯀꯔꯤ ꯅꯨꯄꯤꯅꯣ ꯁꯤꯕꯣ? ꯆꯠꯂꯣꯝꯅꯤ꯫" ꯃꯦꯀꯤꯔꯥꯖ ꯇꯥꯁꯤꯟꯅꯗꯦ, ꯍꯦꯟꯅ ꯑꯗꯨꯝ ꯊꯣꯏꯁꯅꯥꯒꯤ ꯃꯅꯥꯛ ꯅꯛꯁꯤꯜꯂꯛꯇꯨꯅ ꯐꯝꯃꯤ꯫ ꯊꯣꯏꯁꯅꯥ ꯃꯦꯀꯤꯔꯥꯖꯅ ꯁꯨꯝ ꯆꯪꯁꯤꯜꯂꯛꯄꯗꯨꯗ ꯍꯟꯗꯣꯛꯄꯁꯨ ꯍꯟꯗꯣꯛꯐꯝ ꯂꯩꯇꯦ꯫ ꯁꯣꯐꯥꯗꯨꯒꯤ ꯑꯔꯣꯏꯕ ꯁꯔꯨꯛ ꯌꯧꯈ꯭ꯔꯦ꯫ ꯃꯦꯀꯤꯔꯥꯖ ꯊꯣꯏꯁꯅꯥꯒꯤ ꯃꯅꯥꯛꯇ ꯇꯞ ꯅꯞꯅ ꯐꯝꯃꯤ, ꯑꯗꯨꯒ ꯊꯣꯏꯁꯅꯥꯒꯤ ꯂꯦꯡꯖꯨꯝꯗ ꯄꯥꯏꯗꯨꯅ ꯃꯉꯣꯟꯗ ꯑꯣꯟꯁꯤꯜꯂꯛꯏ꯫ ꯊꯣꯏꯁꯅꯥ ꯃꯃꯥꯏꯗꯨ ꯃꯦꯀꯤꯔꯥꯖꯇ ꯑꯣꯟꯁꯤꯜꯂꯤ ꯍꯥꯏꯕꯒꯤ ꯋꯥꯅꯤ꯫ ꯃꯃꯥꯏꯗꯤ ꯅꯥꯀꯜ ꯑꯃꯗ ꯂꯩꯊꯣꯛꯇꯨꯅ ꯂꯩ꯫ ꯃꯦꯀꯤꯔꯥꯖ ꯅꯣꯛꯅꯤꯡꯕꯅ ꯂꯣꯏꯔꯦ ꯃꯑꯣꯡꯗꯨ ꯇꯞꯅ, "ꯁꯅꯥ꯫" ꯊꯣꯏꯁꯅꯥ ꯇꯥꯏ ꯍꯥꯏꯕꯒꯤ ꯃꯑꯣꯡꯗ ꯃꯉꯛ ꯅꯣꯝꯃꯤ꯫ "ꯑꯩꯉꯣꯟꯗ ꯑꯝꯇ ꯌꯦꯡꯂꯧꯗ꯫" "ꯇꯜꯂꯦ꯫" "ꯀꯩꯒꯤꯅꯣꯕ?" "ꯅꯁꯛꯇꯤ꯫" ꯑꯩ ꯊꯤꯕ ꯌꯦꯡꯉꯣ ꯍꯥꯏꯕ ꯅꯠꯇꯤꯌꯦ, ꯐꯖꯕ ꯅꯪ ꯌꯦꯡꯒꯦ ꯍꯥꯏꯕ꯫ ꯌꯥꯝꯕꯣ, ꯈꯨꯠꯁꯦ ꯊꯥꯗꯣꯛꯑꯣ꯫ ꯇꯜꯂꯦ꯫ ꯅꯥꯏ ꯍꯥꯏꯕ꯫ ꯊꯥꯗꯣꯛꯑꯣꯏ꯫ ꯌꯥꯝꯕꯣ꯫ ꯇꯥꯏꯌꯦ꯫ ꯈꯨꯠꯁꯦ ꯊꯥꯗꯣꯛꯑꯣ꯫ ꯑꯗꯨꯗꯤ ꯑꯩꯉꯣꯟꯗ ꯌꯦꯡꯂꯛꯑꯣ꯫ ꯇꯜꯂꯦ꯫ ꯃꯦꯀꯤꯔꯥꯁꯀꯤ ꯑꯅꯝ ꯀꯟꯕ ꯃꯇꯧꯗꯨꯗ ꯊꯣꯏꯁꯅꯥ ꯃꯦꯀꯤꯔꯥꯁꯇ ꯇꯞꯅ ꯌꯦꯡꯂꯛꯏ꯫ ꯃꯦꯀꯤꯔꯥꯁ ꯅꯣꯛꯃꯤ ꯅꯣꯛꯃꯤ ꯇꯧꯗꯨꯅ ꯊꯣꯏꯁꯅꯥꯗ ꯌꯦꯡꯗꯨꯅ ꯂꯩ, ꯑꯗꯨꯒ ꯇꯞꯅ ꯍꯥꯏꯔꯛꯏ, "ꯄꯨꯟꯁꯤ ꯆꯨꯞꯄ ꯂꯦꯡꯗꯅ ꯏꯅꯥꯛꯇ ꯂꯩꯌꯨꯀꯣ꯫ ꯅꯪꯅ ꯑꯩꯒꯤ ꯉꯥꯛꯂꯧ ꯑꯣꯏꯖꯒꯦ꯫ ꯄꯨꯟꯁꯤꯁꯦ ꯅꯨꯡꯁꯤꯕ ꯃꯁꯛ ꯈꯪꯂꯔꯣꯏꯗ꯭ꯔꯥ ꯈꯟꯅ ꯂꯩꯔꯨꯕꯅꯤ꯫ ꯅꯪ ꯊꯦꯡꯅꯔꯨꯕꯗꯒꯤ ꯑꯅꯧꯕ ꯁꯪꯁꯥꯔ ꯑꯃꯗ ꯑꯩꯕꯨ ꯆꯤꯡꯁꯤꯟꯕꯤꯔꯦ꯫ ꯅꯪꯅ ꯑꯩꯒꯤ ꯄꯨꯟꯁꯤꯁꯦ ꯑꯅꯧꯕ, ꯄꯨꯝꯅꯧ ꯅꯧꯕ ꯁꯪꯁꯥꯔ ꯑꯃꯗ ꯇꯤꯜꯍꯟꯕꯤꯔꯦ꯫ ꯏꯁꯥꯅ ꯊꯥꯖꯈꯤꯗꯦ ꯑꯁꯨꯛ ꯅꯨꯡꯁꯤꯕꯗ ꯂꯥꯏꯆꯨꯈꯤꯅꯤ ꯍꯥꯏꯕ꯫ ꯅꯨꯡꯁꯤꯕꯁꯨ ꯅꯪꯅ ꯇꯝꯕꯤꯈꯤꯕꯅꯤ꯫ ꯑꯗꯨꯅ ꯏꯅꯥꯛꯇ ꯑꯗꯨꯃꯛ ꯂꯦꯡꯗꯅ ꯂꯩꯌꯨꯀꯣ꯫ ꯉꯁꯤꯗꯒꯤ ꯑꯅꯧꯕ ꯄꯨꯟꯁꯤ ꯑꯃ ꯍꯧꯃꯤꯟꯅꯔꯁꯤ꯫" ꯑꯁꯤ ꯍꯥꯏꯗꯨꯅ ꯊꯣꯏꯁꯅꯥꯒꯤ ꯃꯃꯥꯏ ꯃꯌꯥꯗ ꯃꯦꯀꯤꯔꯥꯁ ꯆꯦꯟꯁꯤꯜꯂꯛꯏ꯫ ꯊꯣꯏꯁꯅꯥ ꯃꯃꯤꯠ ꯎꯏꯁꯤꯟꯗꯨꯅ ꯂꯩ꯫ ꯇꯟꯖꯥꯗꯨꯗ ꯃꯄꯥꯟꯗꯒꯤ ꯊꯣꯡ ꯊꯤꯜꯂꯛꯏ꯫ ꯊꯣꯏꯁꯅꯥ ꯏꯈꯪ ꯈꯪꯅ ꯃꯦꯀꯤꯔꯥꯁꯄꯨ ꯈꯪꯏꯟ ꯏꯟꯊꯣꯔꯛꯏ꯫ ꯃꯦꯀꯤꯔꯥꯁ ꯉꯥꯛꯄ ꯅꯪꯍꯧꯗꯗꯨꯅ ꯁꯣꯐꯥꯗꯒꯤ ꯂꯩꯃꯥꯏꯗ ꯐꯝꯈꯤ꯫ ꯃꯦꯀꯤꯔꯥꯁ ꯃꯁꯥꯗ ꯇꯔꯪ ꯃꯔꯪ ꯑꯃ ꯆꯠꯈ꯭ꯔꯦ꯫ ꯃꯄꯥꯟꯗ ꯊꯣꯡꯗꯣ ꯑꯃꯨꯛ ꯊꯤꯜꯂꯛꯏ꯫ ꯑꯗꯨꯗ ꯒ꯭ꯌꯥꯟ ꯇꯥꯔꯛꯇꯨꯅ ꯍꯧꯒꯠꯇꯨꯅ ꯊꯣꯛꯈ꯭ꯔꯦ꯫ ꯃꯆꯤꯟꯗꯨꯁꯨ ꯃꯔꯨꯝ ꯃꯔꯨꯝ ꯁꯣꯜꯂꯤ꯫ "ꯑꯣꯟꯊꯣꯛꯅ ꯇꯟꯖꯥ ꯃꯦꯟꯖꯥ ꯆꯥꯗꯕꯅꯤ, ꯄꯨꯔꯥ ꯁꯔꯕꯅꯥꯁ ꯁꯥꯍꯜꯂꯦ ꯃꯥꯅ꯫" ꯑꯁꯤ ꯍꯥꯏꯗꯨꯅ ꯊꯣꯡꯗꯣ ꯍꯥꯡꯗꯣꯛꯏ꯫ ꯋꯦꯇꯔ ꯑꯃ ꯂꯦꯞꯇꯨꯅ ꯑꯆꯥꯄꯣꯠ ꯄꯨꯗꯨꯅ ꯂꯥꯛꯏ꯫ "ꯁꯥꯔ, ꯁꯣꯝꯗ ꯂꯩꯖꯔꯦ꯫" "Thank you. Any problem ꯂꯩꯔꯁꯨ ꯀꯣꯜ ꯇꯧꯔꯒ ꯑꯗꯨꯝ ꯍꯥꯏꯕꯤꯔꯛꯑꯣ꯫" "ꯍꯣꯏ꯫" ꯑꯁꯤ ꯍꯥꯏꯗꯨꯅ ꯃꯦꯀꯤꯔꯥꯁ ꯊꯣꯡꯗꯣ ꯂꯣꯟꯁꯤꯜꯂꯝꯃꯤ, ꯑꯗꯨꯒ ꯑꯆꯥꯄꯣꯠꯇꯨ ꯇꯦꯕꯜꯗꯨꯗ ꯊꯝꯃꯤ꯫ ꯊꯣꯏꯁꯅꯥ ꯍꯥꯟꯅ ꯐꯝꯈꯤꯕꯗꯨꯗꯒꯤ ꯃꯆꯤ ꯂꯦꯡꯗ ꯂꯩꯔꯝꯃꯤ꯫ ꯑꯆꯥꯄꯣꯠꯇꯨ ꯇꯦꯕꯜꯗꯨꯗ ꯊꯅꯝꯂꯒ ꯃꯦꯀꯤꯔꯥꯁ ꯋꯥꯁꯔꯨꯝ ꯆꯪꯈ꯭ꯔꯦ꯫ ꯊꯣꯏꯁꯅꯥ ꯃꯇꯣꯝꯇ ꯋꯥꯈꯜꯗ ꯈꯜꯂꯤ, "ꯑꯁ, ꯑꯣꯟꯊꯣꯛꯅ ꯑꯣꯝꯈꯤꯗ꯭ꯔꯦꯍꯦ꯫ ꯅꯍꯥꯟꯈꯩ ꯂꯦꯝꯖꯟꯅꯕ ꯑꯣꯏꯔꯦ꯫ ꯑꯩꯕꯨ ꯆꯠꯍꯧꯕꯅ ꯐꯗꯣꯏꯖꯥꯠꯂꯣ? ꯑꯩꯕꯨ ꯆꯠꯂꯁꯤꯔꯅꯦ?" ꯉꯥꯏꯍꯥꯛ ꯑꯃꯨꯛ ꯈꯟꯗꯨꯅ ꯂꯩ꯫ "ꯍꯣꯏꯗ, ꯆꯠꯂꯒꯦ꯫" ꯑꯁꯤ ꯈꯟꯗꯨꯅ ꯐꯝꯂꯝꯕꯗꯒꯤ ꯍꯧꯒꯠꯇꯨꯅ ꯅꯥꯀꯟꯗ ꯂꯩꯔꯤꯕ ꯕꯦꯒꯇꯨ ꯂꯧꯊꯣꯛꯇꯨꯅ ꯊꯣꯡꯂꯣꯝꯗ ꯊꯣꯛꯀꯦ ꯇꯧꯏ꯫ ꯃꯦꯀꯤꯔꯥꯁ ꯋꯥꯁꯔꯨꯝꯗꯒꯤ ꯊꯣꯛꯂꯛꯄꯒ ꯃꯄꯥ ꯆꯥꯅꯩ꯫ ꯃꯦꯀꯤꯔꯥꯁ ꯏꯉꯛ ꯉꯛꯅ, "ꯀꯩꯅꯣ ꯇꯧꯔꯤꯗꯨꯕꯣ?" ꯊꯣꯏꯁꯅꯥ ꯆꯠꯂꯝꯕꯗꯣ ꯈꯪꯂꯦꯞ ꯂꯦꯞꯄꯤ꯫ ꯃꯃꯥꯏ ꯑꯣꯟꯁꯤꯟꯗꯨꯅ ꯃꯦꯀꯤꯔꯥꯁꯅ ꯅꯣꯛꯁꯤꯟꯅꯗꯨꯅ, ꯌꯥꯝꯕꯣ, ꯑꯁꯤꯗ꯫" ꯃꯦꯀꯤꯔꯥ ꯁꯣꯏꯁꯅꯥꯒꯤ ꯃꯅꯥꯛꯇ ꯂꯥꯛꯇꯨꯅ ꯊꯣꯏꯁꯅꯥꯒꯤ ꯈꯨꯗꯥꯡꯗꯨ ꯄꯥꯏꯔꯒ ꯊꯣꯏꯁꯅꯥꯕꯨ ꯁꯣꯐꯥꯗꯨꯗ ꯑꯃꯨꯛ ꯐꯝꯍꯜꯂꯤ꯫ ꯑꯗꯨꯒ ꯊꯣꯏꯁꯅꯥꯗ ꯌꯦꯡꯗꯨꯅ ꯍꯥꯏꯔꯛꯏ, "ꯀꯥꯔꯟ ꯇꯧꯅꯨ, ꯈꯨꯄꯥꯛ ꯑꯆꯧꯕꯁꯦ ꯆꯥꯒꯦ ꯍꯥꯏꯕ꯭ꯔꯣ ꯅꯪ?" "ꯌꯥꯝ ꯑꯣꯛꯑꯝꯗ꯭ꯔꯦ ꯌꯥꯝꯕꯨꯡ ꯅꯪꯗꯤ꯫ ꯑꯩꯗꯤ ꯌꯥꯝ ꯂꯦꯝꯕꯣꯏ ꯅꯤꯡꯉꯨꯔꯦ, ꯑꯗꯨꯒ ꯅꯪꯗꯤ꯫" "ꯀꯩꯗꯧꯔꯕ ꯃꯈꯥꯗꯤ?" "ꯇꯣꯉꯥꯟ ꯇꯣꯉꯥꯟ ꯇꯨꯝꯁꯤ꯫" "ꯇꯨꯝꯅꯤꯡꯉꯕ ꯍꯥꯏꯁꯦ?" ꯃꯦꯀꯤꯔꯥ ꯁꯣꯏꯁꯅꯥꯒꯤ ꯃꯅꯥꯛ ꯆꯪꯂꯛꯇꯨꯅ ꯅꯥꯀꯟꯗ ꯐꯝꯊꯩ꯫ "ꯁꯨꯝꯕꯤꯗꯣꯏꯅꯦ ꯑꯩꯅ꯫ ꯑꯩ ꯑꯉꯥꯡ ꯅꯠꯇꯦꯀꯣ, ꯏꯇꯣꯟ ꯇꯨꯝꯕ ꯍꯩꯖꯩ꯫" ꯃꯦꯀꯤꯔꯥ ꯊꯣꯏꯁꯅꯥꯒꯤ ꯃꯅꯥꯛ ꯆꯪꯂꯛꯇꯨꯅ ꯊꯣꯏꯁꯅꯥꯒꯤ ꯅꯥꯀꯣꯡ ꯃꯌꯥꯗ ꯁꯣꯟꯊꯥꯡꯅꯅ ꯍꯥꯏꯔꯛꯏ, "ꯉꯁꯤꯒꯤ ꯅꯨꯃꯤꯠꯁꯤꯗꯤ ꯂꯝꯍꯦꯟꯕ ꯑꯣꯏꯖꯒꯦ ꯁꯅꯥ, ꯉꯁꯤꯗꯤ ꯊꯤꯡꯂꯅꯨ꯫" ꯑꯁꯤ ꯍꯥꯏꯗꯨꯅ ꯊꯣꯏꯁꯅꯥꯒꯤ ꯈꯖꯥꯏꯗ ꯅꯨꯡꯁꯤꯅ ꯆꯨꯞꯄꯤ꯫ ꯊꯣꯏꯁꯅꯥ ꯃꯃꯥꯏꯗꯨ ꯏꯀꯥꯏꯕꯅ ꯕꯪ ꯕꯪ ꯁꯥꯒꯠꯂꯤ꯫ "ꯌꯥꯝꯕꯣ, ꯌꯥꯝ ꯈꯠꯀꯅꯨꯀꯣ, ꯃꯇꯝ ꯋꯥꯠꯂꯤ꯫" "ꯃꯇꯝ ꯌꯧꯔꯛꯑꯦ, ꯋꯥꯠꯇ꯭ꯔꯦ ꯁꯅꯥ꯫" "ꯌꯥꯝꯕꯣ꯫" "ꯇꯥꯏꯌꯦ꯫" ꯇꯟꯖꯥꯗꯨꯗ ꯃꯄꯥꯟꯗꯒꯤ ꯊꯣꯡꯗꯣ ꯑꯃꯨꯛ ꯊꯤꯜꯂꯛꯏ꯫ ꯃꯦꯀꯤꯔꯥ ꯁꯧꯔꯥꯡꯅꯅ, "ꯏ ꯀꯥꯔꯛꯀꯅꯤꯌꯦ ꯉꯁꯤ꯫ ꯆꯠꯂꯣ, ꯍꯪꯉꯨꯆꯨ꯫" "ꯀꯅꯥ ꯑꯣꯏꯖꯥꯠꯅꯣ? ꯑꯩꯗꯤ ꯑꯣꯔꯗꯔ ꯀꯩꯝ ꯇꯧꯗꯦ꯫" ꯑꯃꯨꯛꯁꯨ ꯃꯄꯥꯟꯗꯒꯤ ꯊꯣꯡꯗꯣ ꯊꯤꯜꯂꯛꯏ꯫ ꯃꯦꯀꯤꯔꯥꯁ ꯇꯟꯗꯦ ꯃꯥꯟꯗꯦ ꯍꯧꯒꯠꯇꯨꯅ ꯊꯣꯡꯗꯣ ꯍꯥꯡꯗꯣꯛꯏ꯫ ꯃꯦꯀꯤꯔꯥꯁ ꯏꯉꯛ ꯉꯛꯅ ꯌꯦꯡꯗꯨꯅ ꯃꯆꯤꯟꯗ ꯁꯣꯜꯂꯤ꯫ "ꯏꯃꯥꯁꯤ, ꯅꯪꯗꯤ ꯁꯤꯗ ꯀꯩꯗꯧꯔꯤꯕ?" ꯕꯤꯃꯣꯇꯤ ꯁꯥꯎꯅ ꯃꯆꯥꯅꯨꯄꯥꯕꯨ ꯏꯟꯊꯣꯛꯇꯨꯅ ꯔꯨꯝꯗꯨꯗ ꯆꯪꯂꯛꯏ꯫ ꯁꯣꯐꯥꯗ ꯊꯣꯏꯁꯅꯥ ꯐꯝꯗꯨꯅ ꯂꯩꯕꯗꯨ ꯎꯔꯨꯔꯦ꯫ ꯊꯣꯏꯁꯅꯥ ꯕꯤꯃꯣꯇꯤ ꯑꯣꯏꯔꯝꯕꯗꯨꯗ ꯄꯥꯈꯠꯅ ꯐꯝꯂꯝꯕꯗꯒꯤ ꯍꯧꯒꯠꯂꯤ꯫ ꯕꯤꯃꯣꯇꯤ ꯊꯣꯏꯁꯅꯥꯒꯤ ꯃꯅꯥꯛ ꯆꯪꯂꯛꯇꯨꯅ ꯊꯣꯏꯁꯅꯥꯒꯤ ꯈꯖꯥꯏꯗ ꯈꯨꯄꯥꯛꯅ ꯊꯥꯏ꯫ ꯃꯦꯀꯤꯔꯥꯁ ꯃꯃꯥꯒꯤ ꯃꯅꯥꯛ ꯆꯪꯂꯛꯇꯨꯅ ꯃꯃꯥꯕꯨ ꯆꯤꯡꯊꯣꯛꯏ, ꯑꯗꯨꯒ ꯁꯥꯎꯅ ꯍꯥꯏꯔꯛꯏ, "ꯀꯔꯤꯅꯣ ꯏꯃꯥꯁꯤꯅ ꯇꯧꯕꯤꯔꯤꯕꯁꯦ?" ꯕꯤꯃꯣꯇꯤ ꯃꯆꯥꯅꯨꯄꯥꯗ ꯁꯥꯎꯅ ꯌꯦꯡꯗꯨꯅ, "ꯍꯦ, ꯑꯩꯅ ꯅꯉꯣꯟꯗ ꯀꯔꯤ ꯍꯥꯏꯒꯦ? ꯍꯥ? ꯑꯩꯅ ꯅꯨꯄꯤꯁꯤꯒ ꯑꯃꯨꯛ ꯍꯟꯅ ꯄꯨꯟꯒꯅꯨ ꯍꯥꯏꯕ ꯅꯠꯇ꯭ꯔꯣ ꯅꯪ?" "ꯑꯩꯒꯤ ꯄꯨꯟꯁꯤ ꯑꯩꯅ ꯍꯤꯡꯅꯤꯡꯕ ꯃꯑꯣꯡꯗ ꯍꯤꯡꯅꯤ, ꯑꯩꯒꯤ ꯑꯄꯥꯝꯕ ꯇꯧꯅꯤ꯫ ꯁꯤꯗ ꯅꯪꯅ ꯈꯨꯠ ꯊꯤꯡꯖꯤꯜꯂꯛꯄꯒꯤ ꯃꯊꯧ ꯇꯥꯗꯦ꯫" ꯕꯤꯃꯣꯇꯤ ꯁꯥꯎꯅ ꯃꯆꯥꯅꯨꯄꯥꯗ ꯑꯃꯨꯛ ꯈꯨꯄꯥꯛꯅ ꯊꯥꯏ꯫ ꯃꯆꯥꯅꯨꯄꯥꯕꯨ ꯏꯟꯊꯣꯛꯂꯝꯂꯒ ꯊꯣꯏꯁꯅꯥꯒꯤ ꯃꯅꯥꯛꯇ ꯆꯪꯂꯛꯏ, ꯑꯗꯨꯒ ꯍꯥꯏꯔꯛꯏ, "ꯑꯁꯨꯛ ꯏꯀꯥꯏꯕ ꯈꯪꯗꯕꯁꯤꯕꯨ ꯀꯔꯤꯅꯣꯅꯦ ꯅꯪꯕꯣ? ꯑꯁꯨꯛ ꯏꯀꯥꯏ ꯈꯪꯗ꯭ꯔꯤꯕꯁꯤꯕꯨ ꯀꯔꯤꯒꯤꯅꯣ? ꯑꯩꯅ ꯍꯟꯖꯤꯟ ꯍꯟꯖꯤꯟ ꯀꯌꯥꯔꯛ ꯁꯨꯔꯦ ꯅꯪꯉꯣꯟꯗ ꯍꯥꯏꯔꯤꯁꯦ? ꯍꯥ? ꯅꯪꯕꯨ ꯅꯃꯥ ꯅꯄꯥꯅꯒ ꯋꯥꯔꯛꯇ꯭ꯔꯕ꯭ꯔꯅꯦ?" ꯊꯣꯏꯁꯅꯥ ꯈꯨꯝꯗꯦ, ꯀꯞꯇꯨꯅ ꯂꯩ꯫ ꯃꯦꯀꯦꯔꯥ ꯁꯥꯎꯅ ꯃꯃꯥꯒꯤ ꯃꯅꯥꯛ ꯆꯪꯂꯛꯇꯨꯅ ꯍꯥꯏꯔꯛꯏ, "ꯑꯩꯉꯣꯟꯗ ꯉꯥꯡꯅꯤꯡꯕ ꯆꯩꯅꯤꯡꯕ ꯂꯣꯏꯅ ꯆꯩꯌꯨ, ꯑꯗꯨꯒ ꯁꯅꯥꯗꯤ ꯃꯇꯥꯡꯁꯤꯗ ꯁꯣꯛꯂꯛꯀꯅꯨ꯫" "ꯑꯣ, ꯏꯆꯥꯗꯤ ꯅꯨꯄꯤꯁꯦ ꯑꯣꯟꯊꯣꯛꯅ ꯄꯥꯝꯖꯈ꯭ꯔꯕ ꯑꯣꯏꯔꯦꯗ꯫ ꯑꯗꯨ ꯀꯩꯗꯧꯁꯦ ꯍꯥꯏꯅꯣ? ꯈꯪꯉꯕ ꯅꯠꯇ꯭ꯔꯣ? ꯃꯐꯝꯁꯤꯗꯒꯤ ꯂꯦꯡꯊꯣꯛꯄꯤꯕ ꯌꯥꯔꯅꯤ꯫" "ꯍꯩ, ꯃꯍꯥ ꯇꯧ ꯉꯝꯕꯤꯁꯤꯒꯤꯗꯃꯛꯇꯅꯤꯅꯦ ꯊꯥꯕꯨꯡ 10 ꯅꯥꯎ ꯄꯨꯔꯒ ꯄꯣꯛꯂꯤꯕ ꯅꯃꯥ ꯑꯩꯁꯦ ꯅꯪꯅ ꯅꯥꯊꯩꯔꯤꯕꯅꯤꯅꯦ ꯍꯥ? ꯃꯍꯥ ꯇꯧ ꯉꯝꯕꯤꯁꯤꯒꯤ ꯍꯥꯛꯇꯛꯇꯅꯦꯕ ꯅꯪꯅ ꯑꯩꯕꯨ ꯃꯤꯔꯥꯏꯔꯤꯕꯁꯦ꯫" ꯃꯦꯀꯤꯔꯥꯖ ꯊꯣꯏꯁꯅꯥꯗ ꯍꯥꯏꯐꯦꯠ ꯌꯦꯡꯊꯣꯛꯂꯨꯕꯅꯤ꯫ ꯑꯗꯨꯕꯨ ꯊꯣꯏꯁꯅꯥꯅ ꯀꯞꯂꯒ ꯂꯩꯔꯝꯕꯗꯨ ꯎꯕꯗ ꯃꯦꯀꯤꯔꯥꯖ ꯁꯥꯎꯅꯤꯡꯕ ꯍꯦꯟꯒꯠꯂꯛꯏ꯫ ꯃꯃꯥꯒꯤ ꯈꯨꯗꯥꯡꯗꯨ ꯄꯥꯏꯔꯒ ꯔꯨꯝꯗꯨꯗꯒꯤ ꯊꯣꯛꯀꯦ ꯇꯧꯕꯗ ꯂꯩꯃꯗꯨ ꯔꯨꯝꯗꯨꯗ ꯍꯣꯕꯦ ꯍꯣꯕꯦ ꯆꯦꯟꯁꯤꯜꯂꯛꯏ꯫ ꯍꯥꯟꯅ ꯂꯩꯔꯝꯂꯤꯕ ꯑꯅꯤꯗꯨ ꯅꯥꯊꯩꯗꯨꯅ ꯃꯆꯥꯅꯨꯄꯤꯒꯤ ꯃꯅꯥꯛ ꯆꯪꯂꯛꯇꯨꯅ ꯃꯆꯥꯕꯨ ꯐꯨꯕ ꯍꯧꯏ꯫ ꯂꯩꯃ ꯃꯆꯥꯕꯨ ꯐꯨꯅ ꯐꯨꯅ ꯀꯞꯇꯨꯅ ꯍꯥꯏꯔꯛꯏ, "ꯍꯩ, ꯀꯔꯤꯒꯤꯅꯣ ꯅꯪꯅ ꯑꯁꯨꯛ ꯐꯠꯇ꯭ꯔꯤꯁꯤꯕꯣ? ꯍꯥ? ꯅꯪꯅ ꯑꯩꯈꯣꯏꯕꯨ ꯑꯁꯨꯛ ꯌꯥꯝꯅ ꯌꯣꯜꯂꯤꯁꯤꯕꯨ ꯀꯔꯤꯒꯤꯅꯣ? ꯑꯩꯅ ꯅꯉꯣꯟꯗ ꯀꯔꯤ ꯍꯥꯏꯈꯤꯕꯒꯦ? ꯍꯥ? ꯀꯔꯤ ꯍꯥꯏꯈꯤꯕꯒꯦꯕ? ꯅꯪꯅ ꯑꯁꯨꯛ ꯌꯥꯝꯅ ꯒ꯭ꯌꯥꯟ ꯇꯥꯗ꯭ꯔꯤꯁꯤꯕꯨ ꯀꯔꯤꯒꯤꯅꯣ? ꯁꯤꯖꯈ꯭ꯔꯣ ꯅꯪꯗꯤ꯫ ꯀꯔꯤ ꯀꯥꯟꯅꯗꯧꯔꯤꯒꯦ? ꯅꯃꯥ ꯅꯄꯥ ꯁꯥꯒꯩꯒꯤ ꯏꯖꯠꯁꯨ ꯀꯔꯤꯃꯠꯇ ꯈꯟꯗꯕ ꯅꯪꯗꯤ꯫ ꯅꯪꯒꯤ ꯑꯅꯤꯡꯕ ꯑꯄꯥꯝꯕꯗꯨ ꯈꯛꯇꯅ ꯑꯆꯨꯝꯕꯅꯤ ꯈꯟꯕ ꯅꯪꯅ ꯁꯤꯖꯈ꯭ꯔꯣ꯫" ꯀꯞꯂꯦ ꯂꯩꯃꯗꯨ ꯊꯃꯣꯏꯗꯨ ꯄꯨꯕ ꯉꯝꯗ꯭ꯔꯕ ꯃꯥꯜꯂꯤ꯫ ꯍꯤꯛ ꯍꯤꯛ ꯂꯥꯎꯅ ꯀꯞꯄꯤ꯫ ꯊꯣꯏꯁꯅꯥ ꯂꯩꯃꯥꯏꯗ ꯐꯝꯊꯈ꯭ꯔꯦ꯫ ꯃꯃꯥꯒꯤ ꯃꯈꯣꯡ ꯀꯣꯟꯗꯨꯅ ꯀꯞꯂꯤ꯫ ꯃꯦꯀꯤꯔꯥꯖ ꯂꯩꯃꯒꯤ ꯃꯅꯥꯛꯇ ꯆꯪꯂꯛꯇꯨꯅ, "ꯏꯃꯥ, ꯑꯩꯅ ꯉꯝꯅꯕ ꯂꯣꯏꯅꯃꯛ ꯇꯧꯒꯦ꯫ ꯑꯗꯨꯕꯨ ꯁꯅꯥꯒ ꯑꯩꯒꯗꯤ ꯂꯥꯞꯊꯣꯛꯅꯍꯟꯕꯤꯒꯅꯨ꯫ ꯏꯃꯥꯅ ꯇꯧ ꯍꯥꯏꯕ ꯑꯩ ꯂꯣꯏꯅꯃꯛ ꯇꯧꯖꯒꯦ꯫ ꯑꯩ ꯃꯥꯒ ꯂꯥꯞꯊꯣꯛꯅꯕ ꯉꯝꯂꯣꯏꯌꯦ, ꯏꯃꯥ꯫" ꯑꯁꯤ ꯍꯥꯏꯗꯨꯅ ꯃꯦꯀꯤꯔꯥꯖꯁꯨ ꯂꯩꯃꯒꯤ ꯃꯈꯣꯡ ꯃꯌꯥꯗ ꯈꯨꯔꯨ ꯀꯨꯟꯗꯨꯅ ꯐꯝꯂꯒ ꯂꯩ꯫ ꯂꯩꯃ ꯋꯥ ꯃꯆꯦꯠ ꯑꯃꯠꯇ ꯃꯦꯀꯤꯔꯥꯖꯇ ꯉꯥꯡꯗꯦ꯫ ꯃꯆꯥꯅꯨꯄꯤꯕꯨ ꯆꯤꯡꯈꯠꯂꯤ꯫ "ꯏꯃꯥꯒꯤ ꯃꯥꯡ ꯊꯥꯎ, ꯆꯠꯂꯁꯤ꯫ ꯃꯐꯝꯁꯤꯗ ꯀꯨꯏꯅ ꯂꯩꯔꯒꯨꯝꯁꯤ꯫ ꯆꯠꯂꯣ꯫" ꯃꯦꯀꯤꯔꯥꯖ ꯄꯥꯈꯠꯅ ꯂꯩꯃꯗ ꯑꯣꯟꯁꯤꯟꯗꯨꯅ, "ꯏꯃꯥ, ꯊꯝꯕꯤꯔꯝꯃꯣ꯫ ꯑꯩ ꯃꯥꯒ ꯂꯥꯞꯅꯕ ꯉꯝꯂꯣꯏꯌꯦ, ꯏꯃꯥ꯫ ꯃꯥꯕꯨ ꯊꯝꯕꯤꯔꯝꯃꯣ꯫" ꯂꯩꯃ ꯃꯦꯀꯤꯔꯥꯖꯇ ꯌꯦꯡꯗꯨꯅ ꯇꯅꯤꯛꯂꯕ ꯈꯣꯟꯖꯦꯜꯗ, "ꯏꯕꯨꯡꯉꯣ, ꯅꯈꯣꯏꯒ ꯑꯩꯈꯣꯏꯒꯗꯤ ꯊꯥꯛ ꯌꯥꯝ ꯈꯦꯠꯅꯩꯅꯦ꯫ ꯑꯩꯈꯣꯏꯒ ꯅꯣꯏꯒ ꯅꯥꯏ ꯁꯦꯟ ꯑꯣꯏꯅꯕꯗ ꯃꯇꯤꯛ ꯆꯥꯗꯦꯅꯦ꯫ ꯅꯣꯏꯒꯤ ꯃꯥꯏ ꯈꯨꯒꯅꯤ꯫ ꯑꯗꯨꯅꯅꯦ, ꯑꯥ ꯌꯧꯅꯗ꯭ꯔꯤꯉꯩꯁꯤꯗ ꯋꯥꯐꯝꯁꯦ ꯁ꯭ꯋꯥꯏꯗ ꯂꯣꯏꯁꯤꯟꯅꯔꯁꯤ, ꯏꯕꯨꯡꯉꯣ꯫" ꯃꯦꯀꯤꯔꯥꯖ ꯂꯩꯃꯒꯤ ꯃꯈꯨꯠ ꯄꯥꯏꯗꯨꯅ ꯍꯥꯏꯔꯛꯏ, ꯏꯃꯥ, ꯇꯁꯦꯡꯅ ꯑꯩ ꯃꯥꯕꯨꯗꯤ ꯌꯥꯝ ꯅꯨꯡꯁꯤꯌꯦ꯫ ꯑꯩꯉꯣꯟꯗ ꯈꯦꯠꯅꯕ ꯀꯔꯤꯁꯨ ꯂꯩꯖꯗꯦ꯫ ꯁꯨꯞꯅꯒꯤ ꯃꯥꯅ ꯑꯩꯒꯤ ꯏꯅꯥꯛꯇ ꯂꯩꯕꯗꯣ ꯃꯗꯨ ꯈꯛꯇ ꯄꯥꯝꯕꯅꯤ꯫ ꯏꯃꯥ, ꯃꯥꯕꯨ ꯑꯩꯒꯤ ꯏꯅꯥꯛꯇ ꯊꯝꯕꯤꯔꯝꯃꯣ꯫" ꯇꯟꯖꯥꯗꯨꯗ ꯕꯣꯅꯤꯇꯥꯁꯨ ꯃꯧꯄ꯭ꯋꯥꯒꯤ ꯃꯅꯥꯛ ꯆꯪꯂꯛꯏ꯫ "ꯀꯔꯤ? ꯃꯈꯣꯏꯒꯨꯝꯕꯗ ꯀꯔꯤꯒꯤ ꯅꯣꯟꯖꯗꯣꯔꯤꯕ? ꯍꯥ? ꯀꯔꯤꯁꯨ ꯂꯩꯇꯕ ꯅꯨꯄꯤ ꯃꯆꯥꯁꯤꯒꯤꯗꯃꯛꯇ ꯏꯆꯦꯅ ꯅꯪꯒꯤꯗꯤ ꯑꯐꯕ ꯑꯃ ꯁꯦꯝꯕꯤꯅꯤꯌꯦ ꯏꯕꯨꯡꯉꯣ꯫ ꯄꯪꯒꯅꯨꯅꯦ ꯅꯪꯕꯣ꯫" ꯉꯁꯥꯏ ꯃꯈꯩ ꯊꯣꯡꯖꯤꯟꯗ ꯂꯦꯞꯇꯨꯅ ꯂꯩꯔꯝꯕ ꯃꯅꯤꯇꯣꯝꯕꯗꯨ ꯕꯣꯅꯤꯇꯥꯅ ꯑꯗꯨꯝꯅ ꯉꯥꯡꯂꯛꯄꯗꯨꯗ ꯇꯤꯡ ꯂꯥꯎꯈ꯭ꯔꯦ꯫ ꯔꯨꯝꯗꯨꯗ ꯆꯪꯂꯛꯇꯨꯅ ꯊꯣꯏꯁꯅꯥꯒꯤ ꯃꯅꯥꯛꯇ ꯆꯪꯂꯛꯏ꯫ ꯃꯆꯟꯅꯨꯄꯤꯕꯨ ꯄꯦꯟꯗꯕ ꯃꯤꯠꯌꯦꯡ ꯌꯦꯡꯗꯨꯅ ꯁꯥꯎꯅꯤꯡꯕ ꯍꯦꯟꯃꯟꯕꯗꯒꯤ ꯇꯥꯏꯅꯐꯝ ꯈꯪꯗ꯭ꯔꯗꯨꯅ ꯃꯆꯟꯅꯨꯄꯤꯕꯨ ꯐꯨꯕ ꯍꯧꯔꯛꯏ꯫ "ꯑꯩꯅ ꯁꯤꯒꯨꯝꯕ ꯊꯧꯗꯣꯛ ꯊꯣꯛꯀꯅꯤ ꯈꯪꯕꯒꯤ ꯀꯌꯥꯔꯛ ꯍꯟꯖꯤꯟ ꯍꯟꯖꯤꯟ ꯍꯥꯏꯈꯤꯕ ꯅꯠꯇ꯭ꯔꯣ? ꯍꯥ? ꯁꯤꯖꯈ꯭ꯔꯣ ꯅꯪꯗꯤ, ꯑꯁꯨꯛ ꯐꯠꯇꯕ ꯃꯆꯥ꯫ ꯅꯪ ꯅꯨꯄꯥ ꯌꯥꯝꯅ ꯄꯥꯝꯕ꯭ꯔꯣ? ꯍꯥ? ꯅꯁꯥꯒ ꯊꯥꯛ ꯃꯥꯟꯅꯕ ꯀꯣꯏꯕ ꯀꯩꯗꯧꯒꯦ? ꯄꯩꯁꯥ ꯌꯥꯝꯅ ꯄꯥꯝꯕ꯭ꯔꯣ ꯅꯪ?" ꯑꯁꯤ ꯍꯥꯏꯗꯨꯅ ꯃꯅꯤꯇꯣꯝꯕ ꯁꯥꯎꯅꯤꯡꯕꯅ ꯃꯐꯝ ꯃꯔꯥꯡ ꯈꯪꯗꯕ ꯃꯈꯩ ꯊꯣꯏꯁꯅꯥꯕꯨ ꯐꯨꯏ꯫ ꯔꯣꯁꯤ ꯆꯦꯟꯁꯤꯜꯂꯛꯇꯨꯅ ꯈꯥꯝꯗꯣꯛꯅꯕ ꯍꯣꯠꯅꯩ꯫ "ꯀꯔꯤꯅꯣ ꯇꯥꯃꯣꯆꯧ? ꯁꯤꯕ ꯇꯥꯔꯤꯕꯅꯤ!" ꯃꯅꯤꯇꯣꯝꯕ ꯔꯣꯁꯤꯗ ꯑꯣꯟꯁꯤꯜꯂꯛꯏ꯫ "ꯑꯩꯅ ꯀꯌꯥꯔꯛ ꯍꯟꯅ ꯅꯉꯣꯟꯗ ꯍꯥꯏꯈꯤꯒꯦ? ꯁꯤꯒꯨꯝꯕꯁꯤ ꯊꯣꯛꯂꯛꯀꯅꯤ ꯍꯥꯏꯗꯅ ꯑꯩꯅ ꯅꯉꯣꯟꯗ ꯀꯌꯥꯔꯛ ꯍꯟꯅ ꯍꯥꯏꯈꯤꯕꯒꯦ?" "ꯑꯩꯗꯤꯅꯦ, ꯃꯈꯣꯏꯅ ꯑꯁꯨꯝꯅ ꯄꯨꯛꯆꯦꯜ ꯄꯤꯛꯂꯝꯒꯅꯤ ꯍꯥꯏꯕꯗꯤ ꯅꯣꯡꯃꯇ ꯈꯜꯂꯨꯗꯕꯅꯦ꯫" ꯏꯕꯦꯝꯍꯜ ꯆꯪꯂꯛꯇꯨꯅ ꯃꯆꯥꯅꯨꯄꯥꯗ ꯑꯣꯟꯁꯤꯟꯗꯨꯅ ꯍꯥꯏꯔꯛꯏ꯫ "ꯍꯩ, ꯂꯩꯕꯥꯛ ꯃꯆꯥ ꯇꯥꯗꯕ ꯊꯕꯛꯇꯣ ꯁ꯭ꯋꯥꯏꯗ ꯇꯧꯔꯛꯀꯅꯨ꯫ ꯌꯨꯝꯗ ꯏꯔꯦꯟꯖꯅ ꯋꯥꯔꯤ ꯁꯥꯟꯅꯔꯁꯤ꯫ ꯑꯉꯥꯡꯁꯤ ꯁꯤꯕ ꯇꯥꯔꯦ꯫" ꯂꯩꯃꯗ ꯑꯣꯟꯁꯤꯟꯗꯨꯅ ꯑꯃꯨꯛ ꯍꯥꯏꯔꯛꯏ꯫ "ꯂꯩꯃ, ꯑꯉꯥꯡꯁꯤ ꯄꯨꯈ꯭ꯔꯁꯤ ꯂꯥꯎ꯫" ꯑꯁꯤ ꯍꯥꯏꯗꯨꯅ ꯂꯩꯃꯅ ꯃꯆꯥꯅꯨꯄꯤꯕꯨ ꯆꯤꯡꯂꯒ ꯄꯨꯔꯒ ꯆꯠꯈ꯭ꯔꯦ꯫ ꯃꯦꯀꯦꯔꯥ ꯆꯠꯈ꯭ꯔꯤꯕ ꯊꯣꯏꯁꯅꯥꯗ ꯌꯦꯡꯗꯨꯅ ꯂꯩꯍꯧꯏ꯫ ꯄꯟꯊꯨꯡ ꯌꯧꯔꯅꯤ ꯈꯜꯂꯨꯕꯅꯤ, ꯑꯔꯦꯝꯕ ꯇꯥꯔꯦ꯫ ꯁꯥꯒꯠꯂꯨꯕ ꯑꯁꯥ ꯈꯨꯗꯤꯡꯃꯛ ꯑꯔꯦꯝꯕ ꯇꯥꯔꯦ ꯈꯨꯗꯛꯁꯤꯗ꯫ ꯃꯅꯤꯇꯣꯝꯕꯒ ꯔꯣꯁꯤꯒꯁꯨ ꯇꯨꯡꯗ ꯃꯥꯡꯗ ꯊꯣꯛꯈ꯭ꯔꯦ꯫ ꯃꯦꯀꯦꯔꯥꯁ ꯄꯦꯟꯗꯕ ꯍꯦꯟꯃꯟꯕꯅ ꯔꯨꯝꯗꯨꯗ ꯂꯩꯔꯝꯕ ꯄꯣꯠ ꯊꯨꯒꯥꯏꯕ ꯍꯧꯔꯛꯏ꯫ ꯂꯥꯞꯅ ꯂꯦꯞꯇꯨꯅ ꯂꯩꯔꯝꯕ ꯍꯣꯇꯦꯜꯗꯨꯒꯤ ꯁ꯭ꯇꯥꯐ ꯑꯃ ꯆꯪꯂꯛꯇꯨꯅ, "ꯁꯥꯔ, ꯑꯗꯨꯝꯅꯗꯤ ꯇꯧꯕꯤꯒꯅꯨ꯫" ꯃꯦꯀꯦꯔꯥꯁ ꯁꯥꯎꯅ ꯁ꯭ꯇꯥꯐꯇꯨꯗ ꯍꯥꯏꯔꯛꯏ, "ꯍꯣꯇꯦꯜꯁꯤꯒꯤ ꯅꯤꯌꯣꯝꯂꯣ? ꯍꯥ? ꯀꯁꯇꯃꯔ ꯑꯃꯒꯤ ꯗꯤꯇꯦꯜꯁ ꯍꯪꯂꯛꯄꯗ ꯅꯣꯏꯅ ꯍꯥꯏꯔꯤꯁꯤ ꯀꯩꯒꯤꯅꯣ? ꯑꯁꯨꯛ ꯆꯥꯎꯈꯠꯇꯕ! ꯅꯣꯏ ꯄꯩꯁꯥ ꯀꯌꯥꯝ ꯄꯥꯝꯃꯤ?" ꯑꯁꯤ ꯍꯥꯏꯗꯨꯅ ꯄꯔꯁꯇꯒꯤ ꯄꯩꯁꯥ ꯈꯔ ꯂꯧꯊꯣꯛꯇꯨꯅ ꯁ꯭ꯇꯥꯐꯇꯨꯗ ꯄꯤ꯫ ꯁ꯭ꯇꯥꯐꯇꯨ ꯃꯈꯣꯏꯅ ꯂꯥꯜꯂꯨꯕ ꯑꯣꯏꯕꯅ ꯇꯨꯃꯤꯟꯅ ꯂꯩ꯫ ꯃꯦꯀꯦꯔꯥꯁ ꯃꯃꯥꯗ ꯑꯣꯟꯁꯤꯟꯗꯨꯅ ꯍꯥꯏꯔꯛꯏ, "ꯅꯪ ꯄꯩꯁꯥ ꯌꯥꯝ ꯄꯥꯝꯗꯥꯏꯅꯦ? ꯈꯦꯠꯅꯕ, ꯈꯦꯠꯅꯗꯕ ꯌꯥꯝ ꯊꯤꯗꯥꯏꯅꯦ? ꯂꯥꯎ, ꯑꯩ ꯄꯤꯒꯦ꯫" ꯑꯁꯤ ꯍꯥꯏꯗꯨꯅ ꯃꯃꯥꯒꯤ ꯈꯨꯗꯥꯡ ꯆꯤꯡꯗꯨꯅ ꯔꯨꯝꯗꯨꯗꯒꯤ ꯊꯣꯛꯂꯛꯏ꯫ ꯕꯣꯅꯤꯇꯥ ꯁ꯭ꯇꯥꯐꯇꯨꯗ ꯄꯩꯁꯥ ꯈꯔ ꯄꯤꯔꯝꯂꯒ ꯑꯅꯤꯗꯨꯒꯤ ꯃꯇꯨꯡ ꯏꯟꯅꯔꯛꯏ꯫ ꯃꯦꯀꯤꯔꯥ ꯁꯥꯎꯅ ꯃꯃꯥꯕꯨ ꯒꯥꯔꯤꯗ ꯀꯥꯈꯠꯍꯟꯗꯨꯅ ꯅꯨꯡꯁꯤꯠꯀꯤ ꯃꯥꯡ ꯊꯥꯗꯨꯅ ꯒꯥꯔꯤꯗꯨ ꯊꯧꯔꯛꯏ꯫ ꯌꯨꯝꯗ ꯊꯨꯅ ꯌꯧꯏ꯫ ꯁꯨꯃꯥꯡꯗ ꯒꯥꯔꯤꯗꯨ ꯈꯥꯝꯂꯝꯂꯒ ꯃꯃꯥꯕꯨ ꯒꯥꯔꯤꯗꯒꯤ ꯆꯤꯡꯊꯔꯛꯏ꯫ ꯁꯨꯃꯥꯡꯗ ꯂꯩꯔꯝꯕ ꯄꯥꯈꯪ ꯃꯆꯥꯁꯤꯡꯗꯣ ꯃꯇꯧꯗꯨꯗ ꯉꯛꯅ ꯌꯦꯡꯗꯨꯅ ꯂꯩ꯫ ꯃꯦꯀꯤꯔꯥꯁ ꯃꯃꯥꯕꯨ ꯏꯃꯨꯡꯗ ꯄꯨꯁꯤꯜꯂꯛꯏ, ꯑꯗꯨꯒ ꯀꯅꯥꯁꯨ ꯂꯩꯅꯗꯕ ꯔꯨꯝ ꯑꯗꯨꯗ ꯆꯪꯂꯛꯏ꯫ ꯔꯨꯝꯗꯨ ꯀꯥ ꯍꯦꯟꯅ ꯆꯦꯛꯁꯤꯟꯅ ꯊꯝꯃꯤ꯫ ꯃꯦꯀꯤꯔꯥꯁ ꯃꯥꯒꯤ ꯈꯨꯠꯇ ꯁ꯭ꯀꯦꯟ ꯇꯧꯗꯨꯅ ꯊꯣꯡꯗꯣ ꯍꯥꯡꯗꯣꯛꯍꯜꯂꯤ꯫ ꯊꯣꯡꯗꯣ ꯍꯥꯡꯗꯣꯛꯂꯒ ꯃꯅꯨꯡꯗ ꯆꯪꯉꯤ꯫ ꯂꯣꯀꯔ ꯃꯔꯤꯃꯨꯛ ꯂꯩꯔꯝꯃꯤ꯫ ꯂꯣꯀꯔꯁꯤꯡꯗꯣ ꯍꯥꯡꯗꯣꯛꯇꯨꯅ ꯃꯅꯨꯡꯗ ꯌꯥꯎꯔꯤꯕ ꯄꯩꯁꯥꯁꯤꯡꯗꯣ ꯃꯃꯥꯒꯤ ꯃꯊꯛꯇ ꯍꯩꯊꯔꯛꯏ꯫ ꯑꯗꯨꯒ ꯇꯅꯤꯛꯂꯕ ꯈꯣꯟꯖꯦꯜꯗ, "ꯁꯤꯅ ꯄꯦꯟꯗ꯭ꯔꯤꯕꯔꯥ? ꯁꯤꯅ ꯄꯦꯟꯗ꯭ꯔꯤꯕꯔꯥ? ꯄꯩꯁꯥꯗ ꯑꯁꯨꯛ ꯌꯥꯝꯅ ꯆꯣꯞꯄ꯫ ꯀꯔꯤ ꯄꯥꯝꯃꯤ? ꯅꯪꯅ ꯑꯄꯥꯝꯕ ꯂꯣꯏꯅꯃꯛ ꯑꯩ ꯄꯤꯒꯦ꯫ ꯀꯔꯤ ꯄꯥꯝꯒꯦ ꯍꯥꯏꯔꯛꯑꯣ꯫" ꯕꯤꯃꯣꯇꯤ ꯃꯆꯥꯒꯤ ꯃꯇꯧꯗꯨꯗ ꯉꯛꯅ ꯌꯦꯡꯗꯨꯅ ꯂꯩ꯫ ꯃꯦꯀꯤꯔꯥ ꯁꯥꯎꯕ ꯍꯦꯟꯃꯟꯗꯨꯅ ꯂꯣꯀꯔꯁꯤꯡꯗꯣ ꯍꯥꯡꯗꯣꯛꯇꯨꯅ ꯃꯅꯨꯡꯗ ꯌꯥꯎꯔꯤꯕꯁꯤꯡꯗꯣ ꯃꯃꯥꯒꯤ ꯃꯅꯥꯛꯇ ꯊꯝꯂꯛꯏ꯫ "ꯁꯤꯗꯒꯤ ꯍꯦꯟꯅ ꯄꯤꯅꯤꯡꯉꯥꯏ ꯂꯩꯇ꯭ꯔꯦ꯫ ꯑꯩꯒꯤ ꯑꯣꯏꯅ ꯁꯤ ꯐꯥꯎꯕ ꯑꯣꯛꯂꯣꯏ ꯍꯥꯏꯔꯕꯗꯤ ꯏꯁꯥ ꯐꯥꯎꯕ ꯌꯣꯟꯊꯣꯛꯂꯒ ꯄꯤꯔꯒꯦ꯫ ꯑꯋꯥꯠꯄꯗ ꯍꯥꯏꯔꯛꯑꯣ꯫" ꯑꯁꯤ ꯍꯥꯏꯔꯝꯂꯒ ꯃꯦꯀꯤꯔꯥꯁ ꯀꯥꯗꯨꯗꯒꯤ ꯊꯣꯛꯈ꯭ꯔꯦ꯫ ꯕꯤꯃꯣꯇꯤꯗꯤ ꯐꯝꯗꯨꯅ ꯂꯩꯍꯧꯏ꯫ ꯃꯦꯀꯤꯔꯥꯁ ꯃꯄꯥꯒꯤ ꯃꯅꯥꯛ ꯆꯪꯂꯛꯏ꯫ ꯃꯩꯔꯥꯕ ꯍꯤꯞꯇꯨꯅ ꯂꯩꯔꯝꯕꯅꯤ꯫ ꯃꯆꯥ ꯆꯪꯂꯛꯄꯗꯨꯗ ꯃꯩꯔꯥꯕ ꯅꯣꯛꯃꯤ ꯅꯣꯛꯃꯤ ꯇꯧꯔꯛꯏ꯫ ꯃꯦꯀꯤꯔꯥꯁ ꯃꯄꯥꯒꯤ ꯃꯅꯥꯛ ꯆꯪꯂꯛꯇꯨꯅ ꯀꯞꯂꯤ꯫ ꯋꯥꯔꯕ ꯃꯥꯜꯂꯤ, ꯃꯈꯣꯟ ꯊꯣꯛꯅ ꯀꯞꯂꯤ꯫ ꯃꯩꯔꯥꯕ ꯃꯆꯥꯒꯤ ꯃꯇꯧꯗꯨ ꯎꯕꯗ ꯏꯄꯥ ꯄꯥꯈꯠꯂꯤ꯫ "ꯀꯩꯗꯧꯔꯦ? ꯍꯥ? ꯏꯆꯥ ꯀꯩꯗꯧꯔꯦ?" "ꯑꯩ ꯌꯥꯝ ꯋꯥꯔꯦ ꯄꯥꯕꯨꯡ꯫ ꯅꯆꯥ ꯌꯥꯝꯅ ꯋꯥꯔꯦ꯫ ꯑꯁꯨꯛ ꯋꯥꯕ ꯃꯄꯣꯛꯁꯤꯕꯨ ꯍꯤꯡꯅꯤꯡꯗ꯭ꯔꯦ, ꯁꯤꯅꯤꯡꯉꯦ ꯑꯩ ꯄꯥꯕꯨꯡ꯫" ꯑꯁꯤ ꯍꯥꯏꯗꯨꯅ ꯀꯞꯂꯤ ꯃꯦꯀꯤꯔꯥꯁ꯫ ꯈꯟꯊꯔꯨꯕ ꯇꯧꯔꯨꯗ꯭ꯔꯤ, ꯃꯄꯥꯗ ꯑꯁꯤꯒꯨꯝꯕ ꯋꯥꯔꯤꯁꯤ ꯇꯝꯕ ꯌꯥꯗꯕꯅꯤ꯫ ꯃꯥ ꯉꯥꯏꯍꯥꯛꯀꯤ ꯑꯣꯏꯅ ꯈꯟꯊꯔꯨꯗꯕꯅꯤ, ꯍꯥꯏꯗꯣꯛꯂꯨꯔꯦ ꯃꯥ꯫ ꯃꯦꯀꯤꯔꯥꯁ ꯄꯦꯟꯗꯕ ꯍꯦꯟꯃꯟꯕꯅ ꯃꯄꯥꯗ ꯋꯥꯗꯨ ꯇꯝꯃꯤ꯫ ꯃꯄꯥꯅ ꯀꯔꯤꯃꯠꯇ ꯈꯨꯝꯂꯛꯇꯕꯗꯨꯗ ꯌꯦꯡꯂꯨꯕꯅꯤ꯫ ꯑꯗꯨꯕꯨ ꯃꯄꯥꯒꯤ ꯑꯣꯏꯔꯝꯂꯤꯕ ꯐꯤꯕꯝꯗꯨꯗ ꯃꯦꯀꯤꯔꯥꯁ ꯃꯄꯥꯕꯨ ꯀꯣꯟꯗꯨꯅ ꯀꯟꯅ ꯂꯥꯎꯔꯛꯏ, "ꯄꯥꯕꯨꯡ!